ꯍꯧꯖꯤꯛꯁꯤ ꯃꯍꯩꯔꯣꯏꯁꯤꯡꯒꯤ ꯑꯣꯏꯕ ꯔꯦꯂꯤ ꯑꯃ ꯂꯥꯛꯈꯤꯕꯗꯨ ꯀꯋꯥ ꯕꯖꯥꯔ ꯃꯌꯥꯗ ꯉꯁꯥꯏꯒꯤ ꯊꯠꯂꯒ ꯆꯠꯂꯣꯏ ꯍꯥꯏꯗꯅ ꯋꯥ ꯍꯥꯏꯐꯦꯠ ꯑꯩꯈꯣꯏꯒꯤ ꯁꯦꯀ꯭ꯌꯨꯔꯤꯇꯤ ꯄꯥꯔꯁꯟ ꯑꯃꯗꯤ ꯈꯨꯡꯒꯪꯂꯣꯏꯁꯤꯡꯒꯤ ꯃꯔꯛꯇ ꯋꯥ ꯈꯟꯅꯔꯝꯕ ꯑꯗꯨ ꯍꯧꯖꯤꯛꯁꯦ ꯅꯝꯗꯅ ꯆꯠꯄꯒꯤ ꯐꯤꯕꯝ ꯑꯃ ꯂꯥꯛꯏ ꯍꯧꯖꯤꯛ ꯄꯨꯡ 2 ꯇꯥꯔꯛꯄ ꯁ꯭ꯋꯥꯏꯗ ꯍꯥꯏꯔꯤꯕ ꯃꯍꯩꯔꯣꯏꯁꯤꯡ ꯑꯁꯤꯅ ꯈꯣꯝꯖꯤꯜꯂꯛꯄ ꯒꯤ ꯃꯃꯤꯡꯗꯨꯅ ꯍꯧꯖꯤꯛ ꯁꯦꯀ꯭ꯌꯨꯔꯤꯇꯤ ꯄꯥꯔꯁꯟꯁꯤꯡꯒꯤ ꯃꯥꯏꯀꯩꯗꯒꯤꯗꯤ ꯇꯤꯌꯔ ꯒ꯭ꯌꯥꯁ ꯀꯥꯞꯄꯤ ꯍꯧꯖꯤꯛꯁꯦ ꯅꯨꯡ ꯂꯪꯁꯤꯜꯂꯛꯑꯦ ꯃꯍꯩꯔꯣꯏꯁꯤꯡꯒꯤ ꯃꯥꯏꯀꯩꯗꯒꯤ ꯑꯗꯨꯒ ꯃꯍꯩꯔꯣꯏꯁꯤꯡꯒꯤ ꯃꯥꯏꯀꯩꯗꯒꯤꯁꯨ ꯅꯨꯡ ꯂꯪꯁꯤꯜꯂꯛꯄ ꯑꯗꯨꯒ ꯁꯦꯀ꯭ꯌꯨꯔꯤꯇꯤ ꯄꯥꯔꯁꯟꯁꯤꯡꯒꯤ ꯃꯥꯏꯀꯩꯗꯒꯤꯁꯨ ꯇꯤꯌꯔ ꯒ꯭ꯌꯥꯁ ꯀꯥꯞꯄꯒ ꯃꯍꯩꯔꯣꯏꯁꯤꯡ ꯑꯗꯨ ꯇꯪꯈꯥꯏꯕꯒꯤ ꯐꯤꯕꯝ ꯑꯗꯨꯅꯤ ꯍꯧꯖꯤꯛ ꯂꯩꯔꯤꯕꯁꯦ ꯍꯧꯖꯤꯛꯁꯦ ꯔꯦꯄꯤꯗ ꯑꯦꯛꯁꯟ ꯐꯣꯔꯁꯁꯤꯡꯁꯨ ꯂꯥꯛꯑꯦ ꯃꯈꯣꯏꯒꯤ ꯃꯥꯏꯀꯩꯗꯒꯤꯁꯨ ꯃꯍꯩꯔꯣꯏꯁꯤꯡ ꯑꯁꯤ ꯇꯪꯈꯥꯏꯅꯕ ꯍꯧꯖꯤꯛ ꯆꯪꯁꯟꯈꯤꯕꯒꯤ ꯃꯃꯤ ꯑꯗꯨꯅꯤ ꯍꯧꯖꯤꯛꯁꯦ ꯁ꯭ꯇꯦꯠ ꯐꯣꯔꯁꯀꯤ ꯃꯥꯏꯀꯩꯗꯒꯤꯁꯨ ꯃꯍꯩꯔꯣꯏꯁꯤꯡ ꯇꯪꯈꯥꯏꯅꯕ ꯇꯤꯌꯔ ꯒ꯭ꯌꯥꯁ ꯀꯥꯞꯄꯤ ꯑꯗꯨꯒ ꯃꯍꯩꯔꯣꯏꯁꯤꯡꯒꯤ ꯃꯥꯏꯀꯩꯗꯒꯤꯁꯨ ꯅꯨꯡ ꯂꯪꯁꯤꯜꯂꯛꯏ ꯅꯥꯀꯟ ꯑꯅꯤꯒꯤ ꯃꯔꯛꯇ ꯍꯧꯖꯤꯛꯁꯦ ꯀꯟꯅ ꯈꯨꯠ ꯊꯣꯛꯅꯔꯤ ꯍꯥꯏꯕꯗꯤ ꯇꯤꯌꯔ ꯒ꯭ꯌꯥꯁ ꯑꯃꯗꯤ ꯅꯨꯡ ꯂꯪꯅꯕ ꯐꯤꯕꯝ ꯑꯗꯨꯅꯤ ꯑꯗꯨꯒ ꯔꯦꯄꯤꯗ ꯑꯦꯛꯁꯟ ꯐꯣꯔꯁꯀꯤ ꯃꯥꯏꯀꯩꯗꯒꯤꯁꯨ ꯇꯤꯌꯔ ꯒ꯭ꯌꯥꯁ ꯑꯗꯨ ꯀꯥꯞꯅꯕ ꯁꯦꯝ ꯁꯥꯕꯒꯤ ꯃꯃꯤ ꯑꯗꯨꯅꯤ ꯍꯧꯖꯤꯛ ꯎꯔꯤꯕꯁꯤ ꯅꯨꯡ ꯄꯥꯏꯔꯛꯏꯀꯣ ꯑꯩꯒꯤ ꯃꯅꯤꯡꯗ ꯂꯩꯔꯤꯕ ꯔꯦꯄꯤꯗ ꯑꯦꯛꯁꯟ ꯐꯣꯔꯁꯀꯤ ꯃꯥꯏꯀꯩꯗꯒꯤ ꯑꯩꯈꯣꯏ ꯃꯍꯩꯔꯣꯏ ꯇꯝꯅ ꯇꯤꯌꯔ ꯒ꯭ꯌꯥꯁ ꯀꯥꯞꯅꯕ ꯁꯦꯝ ꯁꯥꯔꯤ ꯑꯗꯨꯒ ꯃꯍꯩꯔꯣꯏꯁꯤꯡꯒꯤ ꯃꯥꯏꯀꯩꯗꯒꯤꯁꯨ ꯅꯨꯡꯁꯦ ꯀꯟꯅ ꯑꯩꯒꯤ ꯑꯁꯣꯝꯒꯤ ꯃꯅꯤꯡ ꯊꯪꯕ ꯍꯥꯏꯇꯥꯔꯦ ꯀꯥꯟꯆꯤꯄꯨꯔ ꯂꯥꯏꯟ ꯁ꯭ꯋꯥꯏꯗ ꯀꯋꯥ ꯕꯖꯥꯔꯗꯒꯤ ꯅꯨꯡ ꯂꯪꯁꯤꯜꯂꯛꯂꯤ ꯍꯜꯂꯣ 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 ꯅꯨꯡ ꯌꯧꯔꯦ ꯂꯥꯛꯑꯣ ꯍꯧꯖꯤꯛꯁꯦ ꯑꯩꯈꯣꯏ ꯔꯦꯄꯤꯗ ꯑꯦꯛꯁꯟ ꯐꯣꯔꯁꯀꯤ ꯑꯩꯈꯣꯏ ꯀꯦꯁꯄꯔ ꯌꯥꯎꯅ ꯍꯥꯏꯔꯤꯕ ꯔꯥꯏꯑꯣꯠ ꯀꯟꯇ꯭ꯔꯣꯜ ꯚꯦꯍꯤꯀꯜ ꯑꯗꯨ ꯃꯍꯩꯔꯣꯏ ꯇꯝꯅ ꯊꯧꯖꯤꯟꯈ꯭ꯔꯦ ꯑꯗꯨꯒ ꯂꯥꯞꯇꯛꯅ ꯂꯩꯔꯤꯕ ꯑꯩꯈꯣꯏꯒꯤ ꯃꯍꯩꯔꯣꯏꯁꯤꯡ ꯑꯁꯤꯅꯁꯨ ꯍꯟꯕ ꯀꯧꯕ ꯂꯩꯇꯅ ꯍꯥꯏꯔꯤꯕ ꯁꯦꯀ꯭ꯌꯨꯔꯤꯇꯤ ꯐꯣꯔꯁꯁꯤꯡꯅ ꯇꯝꯅ ꯅꯨꯡ ꯑꯃꯗꯤ ꯅꯥꯎꯔꯤ ꯀꯥꯞꯁꯤꯜꯂꯛꯄꯒꯤ ꯃꯃꯤ ꯑꯗꯨꯅꯤ ꯍꯧꯖꯤꯛꯁꯦ ꯑꯩꯈꯣꯏꯒꯤ ꯂꯩꯔꯛꯇꯒꯤ ꯊꯣꯛꯂꯛꯄ ꯃꯍꯩꯔꯣꯏ ꯈꯔ ꯑꯃꯁꯨ ꯂꯩꯕ ꯃꯥꯜꯂꯤ ꯈꯣꯡꯖꯪꯂꯣꯏ ꯑꯗꯨ ꯇꯝꯅ ꯁꯣꯟ ꯃꯥꯏꯀꯩ ꯇꯝꯅ ꯁꯦꯀ꯭ꯌꯨꯔꯤꯇꯤ ꯄꯥꯔꯁꯟ ꯂꯩꯔꯤꯕ ꯇꯝꯅ ꯅꯥꯎꯔꯤ ꯀꯥꯞꯁꯤꯜꯂꯛꯄ ꯅꯨꯡ ꯂꯪꯁꯤꯜꯂꯛꯄ ꯃꯔꯝꯅ ꯍꯥꯏꯔꯤꯕ ꯂꯩꯔꯛꯁꯤꯡ ꯑꯗꯨꯗꯁꯨ ꯁꯦꯀ꯭ꯌꯨꯔꯤꯇꯤ ꯄꯥꯔꯁꯟꯁꯤꯡ ꯆꯪꯕꯒꯤ ꯃꯃꯤ ꯂꯩꯔꯤ ꯑꯩꯒꯤ ꯃꯅꯤꯡ ꯊꯪꯕꯗ ꯂꯩꯔꯤꯕ ꯁꯦꯀ꯭ꯌꯨꯔꯤꯇꯤ ꯄꯥꯔꯁꯟꯁꯤꯅ ꯇꯤꯌꯔ ꯒ꯭ꯌꯥꯁ ꯀꯟꯅ ꯀꯥꯞꯄꯤ ꯑꯗꯨꯒ ꯏꯔꯥꯡ ꯑꯁꯤ ꯅꯦꯝꯊꯅꯕ ꯍꯥꯏꯇꯥꯔꯦ ꯃꯍꯩꯔꯣꯏꯁꯤꯡ ꯇꯪꯈꯥꯏꯅꯕ ꯍꯣꯠꯅꯔꯤ ꯔꯦꯄꯤꯗ ꯑꯦꯛꯁꯟ ꯐꯣꯔꯁꯅ ꯃꯥꯡꯖꯤꯟ ꯊꯥꯅ ꯍꯧꯖꯤꯛꯁꯤ ꯃꯍꯩꯔꯣꯏꯁꯤꯡ ꯑꯁꯤ ꯇꯥꯟꯅꯕ ꯍꯣꯠꯅꯕꯒꯤ ꯃꯃꯤ ꯑꯗꯨꯅꯤ ꯍꯣꯏ ꯃꯔꯨ ꯌꯧꯏ ꯀꯩꯅꯣ ꯃꯍꯩꯔꯣꯏꯁꯤꯡꯁꯤ ꯁꯦꯀ꯭ꯌꯨꯔꯤꯇꯤ ꯐꯣꯔꯁꯦꯁꯁꯤꯡꯅ ꯔꯦꯄꯤꯗ ꯑꯦꯛꯁꯟ ꯐꯣꯔꯁꯅ ꯑꯩꯈꯣꯏ ꯆꯪꯁꯤꯟꯕꯗꯒꯤ ꯃꯍꯩꯔꯣꯏꯁꯤꯡꯁꯦ ꯃꯅꯤꯡ ꯈꯤꯇꯪ ꯍꯟꯕꯗꯤ ꯎꯔꯤ ꯑꯗꯨꯕꯨ ꯑꯩꯈꯣꯏꯒꯤ ꯃꯥꯏꯀꯩꯗꯒꯤꯁꯨ ꯍꯟꯕ ꯀꯧꯕ ꯂꯩꯇꯦ ꯍꯥꯏꯔꯤꯕ ꯀꯋꯥ ꯕꯖꯥꯔ ꯇꯝꯅ ꯔꯦꯄꯤꯗ ꯑꯦꯛꯁꯟ ꯐꯣꯔꯁ ꯁꯦꯀ꯭ꯌꯨꯔꯤꯇꯤ ꯐꯣꯔꯁꯦꯁꯁꯤꯡꯅ ꯇꯤꯌꯔ ꯒ꯭ꯌꯥꯁ ꯀꯥꯞꯇꯨꯅ ꯍꯥꯏꯔꯤꯕ ꯃꯍꯩꯔꯣꯏꯁꯤꯡ ꯑꯗꯨ
ꯇꯪꯈꯥꯏꯈ꯭ꯔꯕ ꯃꯇꯨꯡ ꯂꯝꯕꯤ ꯑꯁꯤ ꯗ ꯂꯩꯔꯝꯕ ꯈꯣꯡꯖꯣꯝ ꯆꯪꯁꯤꯜꯂꯝꯕ ꯃꯩꯔꯨꯁꯤꯡ ꯈꯤꯇꯪ ꯃꯅꯤꯡ ꯍꯟꯈꯤꯕꯒꯤ ꯐꯤꯕꯝ ꯑꯗꯨꯗꯤ ꯂꯩꯔꯤ ꯑꯗꯨꯕꯨ ꯅꯨꯡꯒꯨꯝꯕ ꯅꯥꯎꯔꯤ ꯃꯔꯨꯒꯨꯝꯕ ꯌꯧꯔꯛꯄꯁꯨ ꯂꯦꯞꯇꯦ ꯑꯗꯨꯒ ꯁꯦꯀ꯭ꯌꯨꯔꯤꯇꯤ ꯄꯥꯔꯁꯣꯅꯦꯜꯁꯤꯡꯒꯤ ꯃꯥꯏꯀꯩꯗꯒꯤꯁꯨ ꯍꯥꯏꯔꯤꯕ ꯃꯍꯩꯔꯣꯏ ꯇꯝꯅ ꯆꯪꯁꯤꯜꯂꯒ ꯇꯤꯌꯥꯔꯒꯥꯁ ꯀꯥꯞꯄꯒ ꯇꯪꯈꯥꯏꯅꯕꯁꯨ ꯍꯣꯠꯅꯔꯤ ꯑꯗꯨꯒ ꯑꯍꯦꯟꯕ ꯔꯦꯄꯤꯗ ꯑꯦꯛꯁꯟ ꯐꯣꯔꯁꯁꯤꯡꯁꯨ ꯆꯪꯁꯤꯟꯅꯕ ꯍꯣꯠꯅꯔꯤ